ꯔꯥꯏꯠ ꯇꯨ ꯏꯟꯐꯣꯔꯃꯦꯁꯟ, RTIꯅ ꯃꯤꯌꯥꯝꯗ ꯀꯥꯟꯅꯕ ꯀꯌꯥ ꯑꯃ ꯄꯤꯔꯕꯁꯨ, ꯀꯅꯥꯒꯨꯝꯕ ꯈꯔꯅ ꯃꯁꯥꯒꯤ ꯑꯄꯥꯝꯕ ꯈꯔꯒꯤꯗꯃꯛ RTI ꯂꯥꯟꯅ ꯁꯤꯖꯤꯟꯅꯔꯛꯄ ꯑꯁꯤ ꯂꯥꯏꯕꯛ ꯊꯤꯕꯅꯤ꯫ RTI ꯅꯤꯌꯣꯝ ꯆꯨꯝꯅ ꯁꯤꯖꯤꯟꯅꯁꯤ ꯍꯥꯏꯅ ꯂꯩꯉꯥꯛ ꯑꯁꯤꯒꯤ ꯋꯥꯇꯔ ꯔꯤꯁꯣꯔꯁꯦꯁ ꯃꯤꯅꯤꯁꯇꯔ ꯑꯋꯥꯡꯕꯧ ꯅ꯭ꯌꯨꯃꯥꯏꯅ ꯐꯣꯡꯗꯣꯛꯈ꯭ꯔꯦ꯫ ꯋꯥꯐꯝ ꯑꯁꯤ ꯉꯁꯤ Department of Personnel and Training, Ministry of Personnel, Public Grievances and Pension, Government of Indiaꯒꯤ ꯉꯥꯛꯂꯧ ꯃꯈꯥꯗ ꯃꯅꯤꯄꯨꯔ ꯏꯟꯐꯣꯔꯃꯦꯁꯟ ꯀꯃꯤꯁꯟꯅ ꯁꯤꯟꯗꯨꯅ ꯄꯥꯡꯊꯣꯛꯈꯤꯕ Right to Information Week 2023 ꯍꯧꯗꯣꯛꯄꯒꯤ ꯊꯧꯔꯝꯗ ꯃꯤꯅꯤꯁꯇꯔꯅ ꯐꯣꯡꯗꯣꯛꯈꯤꯕꯅꯤ꯫ ꯏꯝꯐꯥꯜꯗ ꯂꯩꯕ Directorate of Information and Public Relations, DIPRꯒꯤ ꯑꯣꯗꯤꯇꯣꯔꯤꯌꯝꯗ ꯄꯥꯡꯊꯣꯛꯈꯤꯕ ꯊꯧꯔꯝ ꯑꯗꯨꯗ ꯃꯅꯤꯄꯨꯔ ꯂꯩꯉꯥꯛꯀꯤ ꯑꯦꯗꯤꯁꯅꯦꯜ ꯆꯤꯐ ꯁꯦꯀ꯭ꯔꯦꯇꯔꯤ M.H. ꯈꯥꯟ, ꯃꯅꯤꯄꯨꯔ ꯏꯟꯐꯣꯔꯃꯦꯁꯟ ꯀꯃꯤꯁꯟꯒꯤ ꯁ꯭ꯇꯦꯠ ꯆꯤꯐ ꯏꯟꯐꯣꯔꯃꯦꯁꯟ ꯀꯃꯤꯁꯅꯔ ꯑꯣꯏꯅꯥꯝ ꯁꯨꯅꯤꯜ ꯌꯥꯎꯅ ꯇꯣꯉꯥꯟ ꯇꯣꯉꯥꯟꯕ ꯃꯤꯑꯣꯏ ꯀꯌꯥ ꯑꯃꯁꯨ ꯁꯔꯨꯛ ꯌꯥꯈꯤ꯫ Right to Information Week 2023 ꯍꯧꯗꯣꯛꯄꯒꯤ ꯊꯧꯔꯝ ꯑꯗꯨꯗ ꯋꯥ ꯉꯥꯡꯂꯗꯨꯅ ꯃꯤꯅꯤꯁꯇꯔ ꯑꯋꯥꯡꯕꯧ ꯅ꯭ꯌꯨꯃꯥꯏꯅ ꯍꯥꯏ, ꯂꯩꯕꯥꯛ ꯑꯁꯤ ꯗꯦꯃꯣꯀ꯭ꯔꯦꯁꯤ ꯆꯠꯄ ꯈ꯭ꯋꯥꯏꯗꯒꯤ ꯆꯥꯎꯕ ꯂꯩꯕꯥꯛꯅꯤ ꯍꯥꯏꯕꯁꯤ ꯑꯩꯈꯣꯏ ꯈꯨꯗꯤꯡꯅ ꯈꯪꯂꯕ ꯋꯥꯐꯝꯅꯤ꯫ ꯗꯦꯃꯣꯀ꯭ꯔꯦꯁꯤ ꯆꯠꯄ ꯂꯩꯕꯥꯛ ꯑꯣꯏꯖꯔꯕꯁꯨ, ꯇꯣꯉꯥꯟ ꯇꯣꯉꯥꯟꯕ ꯗꯤꯄꯥꯔꯠꯃꯦꯟꯠꯀꯤ ꯑꯣꯐꯤꯁꯔꯁꯤꯡ ꯃꯤꯌꯥꯝꯒ ꯑꯃꯃꯝꯇ ꯑꯣꯏꯅ ꯎꯅꯕꯒꯤ ꯈꯨꯗꯣꯡꯆꯥꯕꯗꯤ ꯂꯩꯇꯦ꯫ ꯃꯔꯝ ꯑꯗꯨꯅ ꯃꯤꯌꯥꯝꯅ ꯈꯪꯅꯤꯡꯂꯤꯕ ꯑꯄꯥꯝꯕ ꯈꯨꯗꯤꯡꯃꯛ RTIꯒꯤ ꯃꯇꯦꯡꯅ ꯈꯪꯕ ꯉꯝꯍꯜꯂꯤ꯫ ꯗꯦꯃꯣꯀ꯭ꯔꯦꯁꯤ ꯍꯥꯏꯕꯁꯤ ꯂꯩꯉꯥꯛꯂꯣꯟꯗ ꯃꯤꯌꯥꯝꯁꯨ ꯁꯔꯨꯛ ꯌꯥꯕ, ꯃꯤꯈꯜ ꯇꯧꯗꯨꯅ ꯃꯤꯌꯥꯝꯒꯤ ꯃꯤꯍꯨꯠ ꯈꯟꯕꯗꯨꯕꯨꯅꯤ꯫ RTIꯒꯤ ꯃꯇꯦꯡꯅ ꯂꯩꯉꯥꯛꯅ ꯇꯧꯔꯤꯕ ꯊꯕꯛꯁꯤꯡ ꯃꯤꯌꯥꯝꯅ ꯈꯪꯕ ꯉꯝꯕꯇ ꯅꯠꯇꯅ, ꯑꯔꯥꯟꯕ ꯇꯧꯔꯝꯕ ꯀꯌꯥꯕꯨꯁꯨ ꯁꯦꯡꯗꯣꯛꯆꯕꯒꯤ ꯃꯇꯝ ꯑꯃ ꯄꯤꯔꯤ꯫ RTIꯅ ꯂꯩꯕꯥꯛ ꯑꯁꯤꯒꯤ ꯇꯨꯡꯂꯝꯆꯠꯇ ꯑꯐꯕ ꯑꯣꯏꯔꯛꯅꯕ ꯍꯣꯠꯅꯕꯗ ꯑꯆꯧꯕ ꯊꯧꯗꯥꯡ ꯑꯃ ꯂꯧꯔꯤ꯫ ꯑꯃꯔꯣꯝꯗ, ꯀꯅꯥꯒꯨꯝꯕ ꯈꯔꯅ RTI ꯂꯥꯟꯅ ꯁꯤꯖꯤꯟꯅꯔꯤꯕ ꯑꯁꯤ ꯇꯣꯛꯄꯤꯌꯨ꯫ ꯃꯁꯥꯒꯤ ꯑꯄꯥꯝꯕ ꯈꯔꯅ ꯃꯥꯡ ꯊꯥꯔꯒ RTI ꯁꯤꯖꯤꯟꯅꯔꯛꯄꯅ ꯀꯅꯥꯒꯨꯝꯕ ꯃꯤꯑꯣꯏ ꯈꯔꯗ ꯑꯋꯥꯕ ꯄꯤꯕ, ꯕ꯭ꯂꯦꯛꯃꯦꯜ ꯇꯧꯕꯅꯆꯤꯡꯕ ꯀꯌꯥ ꯇꯧꯕ ꯌꯥꯎꯔꯛꯏ꯫ ꯃꯔꯝ ꯑꯗꯨꯅ RTI ꯅꯤꯌꯣꯝ ꯆꯨꯝꯅ ꯁꯤꯖꯤꯟꯅꯗꯨꯅ ꯃꯁꯤꯒꯤ ꯀꯥꯟꯅꯕ ꯄꯨꯟꯅ ꯂꯧꯃꯤꯟꯅꯁꯤ ꯍꯥꯏꯅ ꯃꯍꯥꯛꯅ ꯃꯈꯥ ꯇꯥꯈꯤ꯫ ꯑꯩꯈꯣꯏꯒꯤ ꯏꯟꯇꯦꯟꯁꯅꯦꯜꯂꯤ ꯅꯦꯒ꯭ꯂꯦꯛ ꯇꯧꯕ ꯅꯠꯇ꯭ꯔꯕꯁꯨ, ꯑꯩꯈꯣꯏꯅ ꯇꯧꯐꯝ ꯊꯣꯛꯄ, ꯄꯕ꯭ꯂꯤꯛꯀꯤꯗꯃꯛꯇ ꯇꯧꯐꯝ ꯊꯣꯛꯄ ꯁꯨꯅ ꯇꯧꯍꯧꯗꯕ ꯂꯩꯔꯝꯕ ꯇꯥꯔꯗꯤ, ꯑꯗꯨꯒꯨꯝꯕꯗ ꯄꯕ꯭ꯂꯤꯛꯅ ꯁꯤꯒꯨꯝꯕ ꯏꯟꯐꯣꯔꯃꯦꯁꯟ ꯐꯪꯕ ꯃꯇꯨꯡꯗ ꯍꯦꯟꯅ ꯆꯦꯛꯁꯤꯟꯅ ꯃꯥꯒꯤ ꯃꯊꯧꯁꯤ ꯇꯧꯍꯟꯅꯉꯥꯏ ꯍꯥꯏꯕꯁꯤ ꯁꯤꯒꯤ ꯑꯦꯛꯁꯤ ꯁꯦꯝꯖꯕꯅꯤ ꯍꯥꯏꯕꯁꯦ ꯚꯥꯞ ꯇꯥꯖꯩ꯫ ꯑꯗꯨꯅ ꯄꯕ꯭ꯂꯤꯛ ꯄꯨꯝꯅꯃꯛꯀꯤ ꯈꯨꯠꯂꯥꯏ ꯑꯣꯏꯅ ꯄꯤꯕꯅꯤ꯫ But ꯁꯤꯒꯤ ꯈꯨꯠꯂꯥꯏꯁꯤ not to kill somebody, not to harass somebody, not to blackmail somebody, but to strengthen the system that is our democratic system. ꯃꯇꯤꯛ ꯆꯥꯅ ꯌꯧꯍꯜꯂꯦ ꯍꯥꯏꯔꯒ, what is RTI and how to use RTI ꯍꯥꯏꯕꯁꯤ ꯍꯧꯖꯤꯛ ꯃꯅꯤꯄꯨꯔ ꯏꯟꯐꯣꯔꯃꯦꯁꯟ ꯀꯃꯤꯁꯟꯅ ꯁꯤꯜꯂꯒ ꯄꯥꯏꯈꯠꯂꯤꯕ ꯄ꯭ꯔꯣꯒ꯭ꯔꯥꯝ ꯑꯁꯤ ꯌꯥꯝ ꯁꯛꯁꯦꯁ ꯑꯣꯏꯕ ꯑꯣꯏꯁꯅꯨ꯫ ꯄꯕ꯭ꯂꯤꯛꯁꯤꯡꯁꯨ RTIꯒꯤ ꯃꯇꯥꯡꯗ ꯈꯪꯗꯕ ꯀꯌꯥ ꯃꯔꯨꯝꯁꯨ ꯂꯩꯔꯤꯕꯅꯤ꯫ ꯄ꯭ꯔꯣꯒ꯭ꯔꯥꯝ ꯑꯁꯤꯒꯤ ꯊ꯭ꯔꯨꯗ ꯋꯥꯏꯗꯔ ꯏꯟꯐꯣꯔꯃꯦꯁꯟ ꯑꯕꯥꯎꯠ RTIꯁꯤ ꯐꯪꯂꯅꯤ ꯍꯥꯏꯕꯁꯦ ꯑꯩ ꯊꯥꯖꯩ꯫